ꯍꯥꯏ ꯏꯆꯤꯟ ꯏꯅꯥꯎ ꯃꯌꯥꯝ, ꯌꯨꯇꯨꯕ ꯆꯦꯅꯦꯜ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯃꯉꯣꯜ ꯅꯠꯇꯅ welcome ꯇꯧꯖꯔꯤ, ꯈꯨꯔꯨꯝꯖꯔꯤ ꯏꯆꯤꯟ ꯏꯅꯥꯎ ꯃꯌꯥꯝ꯫ ꯑꯗꯣ ꯉꯁꯤꯁꯨ ꯅꯨꯡꯉꯥꯏꯔꯕ, ꯅꯨꯡꯁꯤꯔꯕ ꯑꯩꯈꯣꯏꯒꯤ ꯀꯜꯆꯔꯒꯤ ꯑꯣꯏꯕ ꯑꯩ ꯏꯁꯩ ꯃꯇꯦꯛ ꯑꯃ ꯃꯌꯥꯝꯅ ꯃꯤꯠꯌꯦꯡ ꯇꯥꯍꯟꯖꯒꯦ꯫ ꯑꯗꯨꯒ ꯑꯩꯒꯤ ꯆꯦꯅꯦꯜ ꯑꯁꯤꯕꯨ ꯌꯦꯡꯕꯤꯔꯤꯕ ꯏꯆꯤꯟ ꯏꯅꯥꯎ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯑꯩꯅ ꯂꯥꯛꯆꯔꯤꯕꯁꯤ ꯑꯩꯈꯣꯏ ꯀꯁꯥꯔꯒꯤ ꯊꯥꯏꯅꯒꯤ ꯀꯨꯏꯔꯕ ꯃꯤꯡ ꯑꯣꯏꯅ ꯄꯟꯖꯔꯕꯗ ꯂꯛꯈꯤꯄꯨꯔ ꯄꯥꯎꯅꯝ ꯑꯣꯖꯥ ꯔꯥꯙꯥꯃꯣꯍꯣꯟꯒꯤ ꯃꯈꯥꯗ ꯑꯣꯖꯥꯒꯤ ꯁꯦꯕꯣꯛ ꯍꯥꯏꯇꯥꯔꯦ, ꯑꯍꯜ ꯑꯣꯏꯔꯦ, ꯑꯣꯖꯥ ꯄꯂꯥꯏꯕꯣꯡꯒꯤ ꯑꯣꯖꯥ ꯃꯤꯡ ꯑꯣꯏꯅ ꯄꯟꯖꯔꯕꯗ ꯑꯣꯖꯥ ꯙꯅꯟꯖꯣꯏ, ꯑꯩꯕꯨꯁꯨ ꯇꯥꯛꯄꯤ ꯇꯝꯕꯤꯔꯤꯕ ꯒꯨꯔꯨꯗꯦꯕꯅꯤ꯫ ꯒꯨꯔꯨꯒꯤ ꯃꯤꯡꯗꯤ ꯄꯟꯖꯔꯦ꯫ ꯑꯣꯖꯥꯁꯦ ꯑꯍꯜ ꯑꯣꯏꯔꯦ꯫ ꯑꯣꯖꯥꯒꯤ ꯆꯍꯤ ꯍꯧꯖꯤꯛ 87, 8 ꯁꯨꯔꯦ꯫ 90ꯗ ꯑꯃ ꯇꯥꯕ꯫ 99, ꯍꯧꯖꯤꯛ 90 ꯆꯪꯉꯛꯀꯗꯧꯔꯦ ꯑꯣꯖꯥꯒꯤ ꯆꯍꯤ ꯑꯁꯤ꯫ ꯑꯗꯣ ꯑꯣꯖꯥꯅ ꯀꯜꯂꯤꯉꯩꯁꯤꯒ ꯑꯩꯅ ꯅꯨꯡꯁꯤꯔꯕ ꯊꯥꯏꯅꯒꯤ ꯑꯣꯖꯥꯁꯤꯡꯅ ꯁꯛꯑꯝꯕ ꯄ꯭ꯔꯥꯅ ꯔꯥꯙꯦ ꯍꯥꯏꯔꯤꯕ, ꯄ꯭ꯔꯥꯅ ꯔꯥꯙꯦ ꯁ꯭ꯔꯤ ꯒꯣꯕꯤꯟꯗ ꯍꯥꯏꯔꯤꯕ ꯏꯁꯩ ꯑꯁꯦ ꯑꯩꯅ ꯌꯥꯝꯅ ꯄꯥꯝꯖꯩ꯫ ꯑꯗꯣ ꯚꯥꯁꯥꯅꯤ ꯕꯦꯡꯒꯣꯂꯤ꯫ ꯑꯗꯣ ꯑꯣꯖꯥꯅ ꯁꯛꯄꯁꯦ ꯃꯌꯦꯛ ꯃꯌꯥꯝ ꯇꯥꯃꯤꯟꯅꯁꯤ꯫ ꯑꯁꯤꯅꯤ ꯑꯩꯒꯤ ꯑꯣꯖꯥ, ꯑꯩꯈꯣꯏ ꯑꯣꯖꯥꯅꯤ꯫ ꯑꯗꯣ ꯑꯩꯒꯤ, ꯅꯥꯈꯣ ꯑꯣꯖꯥ, ꯑꯩꯈꯣꯏ ꯑꯣꯖꯥ ꯔꯥꯅꯤꯄꯨꯔ ꯑꯩꯒꯤ ꯑꯣꯖꯥꯒ ꯂꯨꯅ ꯇꯤꯟꯅꯈ꯭ꯔꯕ ꯑꯣꯖꯥꯅꯤ꯫ ꯑꯗꯣ ꯑꯩꯒꯤ ꯑꯣꯖꯥꯗꯤ ꯂꯩꯈꯤꯗ꯭ꯔꯦ, ꯑꯣꯖꯥꯁꯦ ꯂꯩꯍꯧꯔꯤ, ꯑꯣꯖꯥꯁꯦ ꯁꯣꯜꯂꯦ꯫ ꯑꯗꯨꯅ ꯑꯩꯈꯣꯏ ꯑꯣꯖꯥꯅ ꯁꯛꯄ ꯄ꯭ꯔꯥꯅ ꯔꯥꯙꯦꯁꯦ ꯑꯩ ꯃꯌꯥꯝꯗ ꯃꯤꯠꯌꯦꯡ ꯇꯥꯍꯟꯖꯒꯦ꯫ ꯑꯣꯖꯥ ꯁꯣꯟꯗꯤ ꯁꯣꯜꯂꯦꯀꯣ, ꯑꯗꯨ ꯃꯌꯥꯝ ꯑꯗꯨꯝ ꯇꯥꯃꯤꯟꯅꯁꯤ꯫ প্রাণ রাধে শ্রী গোবিন্দ, একবার মোরে দয়া করো। প্রাণ রাধে, প্রাণ রাধে শ্রী গোবিন্দ, একবার মোরে দয়া করো। প্রাণ রাধে শ্রী গোবিন্দ। তোমায় দোহার শ্রীচরণে সমর্পিলু মম পঞ্চপ্রাণ। মাঝে লয়ে রাঙা শ্রীচরণ, রাঙা শ্রীচরণ। প্রাণ রাধে শ্রী গোবিন্দ। প্রাণ পুষ্পাঞ্জলি আত্মা সমর্পিলু রাধে। আর জন্মে দেহ মোরে কুঞ্জ দাসিনী। পাপ দেহে পরাণ ত্যজিব মম পঞ্চপ্রাণ পুষ্পাঞ্জলি পদে সমর্পিলু। আর জন্মে দেহ মোরে কুঞ্জ দাসিনী। জন্মে জন্মে জন্মান্তর জন্মে জন্মে জন্মান্তরে নিজ দাসী হওয়া এই ভিক্ষা। আমাগি চরণ। জন্মে জন্মান্তরে। ꯁꯤ ꯂꯣꯏꯔꯕ? ꯑꯣ꯫ ꯑꯁꯤꯅꯤ ꯄ꯭ꯔꯥꯅꯥꯌ ꯔꯥꯙꯦ ꯁ꯭ꯔꯤ ꯒꯣꯕꯤꯟꯗ ꯍꯥꯏꯔꯤꯕ ꯏꯁꯩ ꯑꯁꯤ ꯌꯥꯝꯅ ꯁꯟꯖꯜꯂꯨꯕ, ꯑꯩꯈꯣꯏꯅ ꯁꯛꯄꯗ ꯌꯥꯝꯅ ꯋꯥꯕ꯫ ꯄ꯭ꯔꯥꯅꯥꯌ ꯔꯥꯙꯦ ꯁ꯭ꯔꯤ ꯒꯣꯕꯤꯟꯗ ꯁꯛꯄ ꯉꯝꯃꯝꯃꯤ, ꯑꯗꯣ ꯏꯁꯩ ꯆꯥꯡ ꯑꯃ ꯌꯧꯔꯝꯃꯦ ꯍꯥꯏꯅ ꯁꯨꯝ ꯍꯥꯏꯅꯩ꯫ ꯑꯗꯣ ꯑꯩꯈꯣꯏ ꯑꯣꯖꯥꯁꯤꯅ ꯑꯍꯜ ꯑꯣꯏꯔꯦ, ꯑꯗꯣ ꯑꯣꯖꯥꯅ ꯁꯛꯄꯁꯦ ꯃꯌꯥꯝ ꯁꯨꯝ ꯇꯥꯕꯤꯌꯨ꯫ ꯍꯧꯒꯠꯂꯛꯂꯤꯕ ꯑꯩꯈꯣꯏꯒꯤ ꯅꯍꯥꯔꯣꯟꯁꯤꯡꯒꯤ ꯌꯥꯝꯅ ꯀꯥꯟꯅꯔꯕ, ꯌꯥꯝꯅ ꯃꯊꯧ ꯇꯥꯔꯕ ꯑꯩꯈꯣꯏꯒꯤ ꯀꯩꯅꯣꯅꯤ, ꯏꯁꯩꯅꯤ꯫ ꯃꯁꯤ ꯍꯧꯖꯤꯛꯇꯤ ꯌꯥꯝꯅ ꯁꯛꯅꯗ꯭ꯔꯦ, ꯍꯧꯖꯤꯛꯇꯤ ꯃꯩꯇꯩꯔꯣꯟꯅ ꯑꯅꯝꯕ ꯁꯛꯅꯔꯕꯅꯤꯅ, ꯏꯆꯤꯟ ꯏꯅꯥꯎ ꯃꯌꯥꯝ ꯀꯣ꯫ ꯑꯗꯨꯅ ꯉꯁꯤ ꯑꯩꯅ ꯇꯥꯟꯖꯥ ꯐꯪꯖꯕꯁꯤ ꯂꯥꯛꯆꯔꯒ ꯑꯩꯈꯣꯏ ꯑꯣꯖꯥꯗꯒꯤ ꯑꯩꯅ ꯄ꯭ꯔꯥꯅꯥꯌ ꯔꯥꯙꯦꯒꯤ ꯏꯁꯩꯁꯦ ꯃꯇꯦꯛ ꯑꯃꯇꯪ ꯑꯩꯅ ꯑꯣꯖꯥꯗꯒꯤ ꯂꯧꯖꯕꯅꯤ꯫ ꯑꯗꯣ ꯃꯌꯥꯝꯅ ꯁꯨꯝ ꯃꯤꯠꯌꯦꯡ ꯇꯥꯕꯤꯌꯨ꯫ ꯑꯣꯖꯥꯁꯦ ꯑꯍꯜ ꯑꯣꯏꯔꯦ꯫ ꯃꯃꯥꯡꯉꯩꯗꯗꯤ ꯑꯩꯈꯣꯏ ꯑꯣꯖꯥꯗꯤ ꯏꯁꯩ ꯁꯛꯑꯝꯃꯤꯅꯤ꯫ ꯂꯈꯤꯄꯨꯔꯒꯤ ꯄꯥꯎꯅꯝ ꯃꯤꯡ ꯄꯟꯖꯔꯕꯗ ꯑꯣꯖꯥ ꯔꯥꯙꯥꯃꯣꯍꯟꯒ ꯆꯠꯃꯤꯟꯅꯔꯒ ꯏꯁꯩ ꯁꯛꯃꯤꯟꯅꯔꯝꯃꯤ꯫ ꯑꯗꯨ ꯍꯥꯏ ꯉꯝꯗ꯭ꯔꯦꯗ꯫ ꯀꯥꯎꯔꯦꯀꯣ? ꯀꯥꯎꯔꯦꯗ꯫ ꯑꯗ ꯉꯥꯏꯍꯥꯛ ꯃꯇꯦꯛ ꯃꯇꯦꯛ ꯇꯝꯅ ꯑꯗꯨꯒ ꯍꯧꯕꯅꯤꯅꯅꯦ, ꯃꯊꯧ ꯇꯥꯕꯅ ꯑꯣꯖꯥꯗ ꯆꯠꯇꯅ ꯍꯪꯉꯦꯕ꯫ ꯍꯣꯏ꯫ ꯑꯣꯖꯥ ꯆꯠꯇꯅ ꯍꯪꯉꯦꯕ꯫ ꯑꯩꯈꯣꯏꯒꯤ ꯖꯒꯣꯏꯒꯤꯅꯦ, ꯖꯒꯣꯏꯒꯤ ꯃꯥꯙꯨꯔꯤ ꯍꯥꯏꯁꯦ, ꯑꯁꯤ ꯑꯩ ꯖꯒꯣꯏꯁꯦ ꯁꯛꯑꯒ ꯅꯪ ꯁꯥꯟꯅꯔꯝꯗꯥꯏꯗ ꯀꯤꯃꯥꯙꯨꯔꯤ, ꯀꯤꯃꯥꯙꯨꯔꯤ ꯎꯕ꯭ꯔꯥ ꯍꯥꯏꯅ ꯍꯥꯏ꯫ ꯈꯪꯗꯦ ꯀꯤꯃꯥꯙꯨꯔꯤ ꯍꯥꯏ ꯀꯃꯥꯏꯅ ꯇꯧ꯫ ꯍꯦ, ꯂꯣꯏꯔꯦ, ꯃꯥꯡꯉꯦ, ꯃꯥꯡꯉꯦ꯫ ꯑꯗꯨꯒ ꯑꯩꯅ ꯆꯦꯜꯂꯛꯑꯦ ꯑꯣꯖꯥꯗ꯫ ꯆꯦꯜꯂꯒ ꯂꯩꯔꯦ꯫ ꯗꯤꯟ ꯑꯃ ꯂꯩꯔꯒ, ꯑꯣꯖꯥꯅ ꯃꯤꯇꯩꯔꯣꯟ ꯇꯝꯕꯤꯔꯦꯕ꯫ ꯑꯁꯤ ꯌꯥꯏ, ꯑꯁꯤ ꯌꯥꯏ ꯍꯥꯏꯅ꯫ ꯑꯗꯣ ꯏꯟꯗꯣꯟꯗꯨꯅ ꯑꯃꯨꯛ ꯅꯨꯡꯉꯥꯏꯇꯕ ꯖꯥꯠꯅꯤꯗꯅ, ꯃꯤꯇꯩꯔꯣꯟꯗꯣ꯫ ꯑꯗꯣ ꯑꯩꯅ ꯐꯃꯨꯡꯗ ꯍꯤꯞꯄꯗꯨꯒ, ꯃꯌꯥꯗꯣ ꯐꯥꯜ ꯑꯃ ꯄꯨꯔꯛꯑꯒ, ꯍꯤꯗꯥꯛ ꯄꯨꯔꯛꯑꯒ ꯁꯛꯑꯒ, ꯏꯟꯗꯣꯟ ꯑꯃꯨꯛ, "ব্রজ প্রেম ভরে শচীর নন্দন শ্রীভুজ তুলি নাচে ধীরে ধীরে ব্রজ প্রেম ভরে সে চির নন্দন। ব্রজ বৃন্দাবন শ্রী রাস মণ্ডলীর মাঝে শ্রীমতী রাধিকা সঙ্গে নাগর কালা রাস বিহার সে ভাব হয়ে গো ব্রজ প্রেম ভরে সে চির ꯅꯟꯗꯣꯟ꯫ ꯃꯈꯥꯗꯣ ꯈꯔ ꯂꯩꯔꯦꯀꯣ ꯑꯃꯨꯛꯇꯪꯒ꯫ ꯁꯤ ꯀꯔꯤ ꯀꯔꯤ ꯏꯁꯩ ꯍꯥꯏꯕ? ꯑꯁꯤ ꯖꯒꯣꯏ ꯁꯛꯑꯒꯅꯦ꯫ ꯖꯒꯣꯏ ꯏꯁꯩꯁꯤꯡ ꯁꯤꯗ ꯅꯤꯄꯥ ꯄꯂꯥ ꯁꯛꯏꯗꯅ꯫ ꯅꯤꯄꯥ ꯄꯂꯥ꯫ ꯑꯗꯨ ꯂꯣꯏ ꯊꯥꯗꯣꯛꯑꯒꯅꯦ꯫ ꯑꯁꯤ ꯁꯛꯑꯒꯅꯦ꯫ ꯑꯗ ꯊꯥꯡꯒꯜꯂ ꯄꯨꯔ ꯁꯤꯟꯅꯔꯝꯃꯤ꯫ ꯑꯣ꯫ ꯖꯒꯣꯏ, ꯃꯊꯪ ꯖꯒꯣꯏꯗ ꯁꯤꯟꯅꯔꯝꯃꯤ꯫ ꯃꯊꯪ ꯖꯒꯣꯏꯗ꯫ ꯕ꯭ꯔꯖ ꯄ꯭ꯔꯦꯝꯗ, ꯑꯩꯈꯣꯏ ꯕ꯭ꯔꯖ ꯄ꯭ꯔꯦꯝ ꯃꯣꯐꯔꯦ ꯍꯥꯏꯅ ꯁꯛ꯫ রাধা কৃষ্ণ শ্রী চরণে বিনামূল্যে দাসী হবা। সঁপি দিলো পঞ্চ প্রাণা রাধা কৃষ্ণ শ্রী চরণে। জন্মে জন্মান্তরে নিজ দাসী হবা। তুয়া চরণ সেবা মোরে ও নাথিনী দেয়। ꯀ꯭ꯔꯤꯁꯅꯣ ꯁ꯭ꯔꯤ ꯆꯣꯔꯣꯅꯦ꯫ হরি বলে তানিয়া রাখো পদ তলে, দুহুলীলা অবসানে প্রেম সেবা দিও মোরে। কৃপা ডোরি বাঁধি গলে। ꯑꯩꯈꯣꯏ ꯖꯥꯠꯁꯦ ꯁꯣꯜꯂꯦ, ꯑꯍꯟꯁꯨ ꯑꯣꯏꯔꯦ, ꯆꯍꯤ ꯀꯌꯥꯗꯒꯤ, ꯆꯍꯤ 14-15ꯗꯒꯤ ꯊꯥꯗꯣꯔꯛꯄꯅꯤꯅ ꯏꯁꯩꯁꯦ ꯑꯀꯥꯎꯕꯁꯨ ꯁꯨꯝ ꯂꯥꯛꯏ꯫ ꯑꯗ ꯍꯧꯖꯤꯛꯐꯥꯎꯗꯤ ꯑꯩꯈꯣꯏ ꯑꯣꯖꯥꯒꯤ ꯚꯣꯏꯁ, ꯅꯨꯡꯁꯤꯕ ꯁꯨꯔ, ꯈꯣꯟꯊꯣꯛ, ꯈꯣꯜꯂꯩ ꯑꯃꯠꯇ ꯃꯥꯡꯗ꯭ꯔꯤ꯫ ꯑꯩꯈꯣꯏ ꯑꯣꯖꯥꯅ ꯁꯛꯑꯝꯕꯁꯦ ꯑꯩꯈꯣꯏꯒꯤ ꯁ꯭ꯔꯥꯙ ꯀꯔꯃꯗ, ꯇꯥꯟꯗ, ꯃꯣꯗꯣꯟ ꯃꯣꯍꯣꯟ, ꯒꯅꯕꯥꯔꯤ, ꯗꯤꯕꯥꯜ ꯁꯨꯇꯣ, ꯍꯥ ꯑꯣꯖꯥ? ꯗꯤꯕꯥꯜ ꯁꯨꯇꯣ, ꯕꯨꯁꯅꯥ꯫ ꯕꯨꯁꯅꯥ, ꯃꯦꯟ ꯕꯨꯁꯅꯥ꯫ ꯑꯗꯩꯗꯤ ꯀꯩꯅꯣ, ꯔꯨꯗ꯭ꯔꯥ꯫ ꯔꯨꯗ꯭ꯔꯥ꯫ ꯑꯗ ꯌꯥꯝ ꯇꯝꯃꯝꯃꯤꯗ꯫ ꯃꯌꯥꯝ ꯇꯝꯃꯝꯃꯤ, ꯑꯗꯨꯕꯨ ꯍꯧꯖꯤꯛꯇꯤ ꯑꯣꯖꯥꯗ ꯋꯥꯈꯜ ꯂꯥꯝꯕ ꯋꯥꯔꯛꯑꯦ꯫ ꯑꯍꯜ ꯑꯣꯏꯔꯕꯅꯤꯅ ꯀꯨꯏꯔꯦ ꯑꯩꯈꯣꯏ ꯑꯣꯖꯥꯅ ꯏꯁꯩ ꯊꯥꯗꯣꯔꯛꯄꯁꯦ꯫ ꯉꯁꯤ ꯉꯔꯥꯡꯇ ꯅꯠꯇꯦ, ꯑꯩꯅ ꯉꯁꯤ ꯊꯕꯛ ꯑꯃ ꯂꯥꯛꯄ ꯃꯇꯝꯗ ꯑꯣꯖꯥꯒ ꯎꯅꯔꯒ ꯑꯣꯖꯥꯒ ꯃꯇꯦꯛ ꯑꯃ ꯁꯨꯝ ꯚꯤꯗꯤꯑꯣ ꯂꯧꯖꯕꯅꯤ꯫ ꯑꯗꯣ ꯏꯆꯤꯟ ꯏꯅꯥꯎ ꯃꯌꯥꯝ, ꯑꯩꯈꯣꯏ ꯑꯣꯖꯥꯅ ꯃꯇꯦꯛ ꯑꯃꯇꯪ ꯄ꯭ꯔꯥꯅ ꯔꯥꯙꯦ ꯃꯇꯦꯛ ꯑꯃ ꯁꯛꯆꯕ ꯑꯃꯁꯨꯡ ꯔꯥꯙꯥ ꯀ꯭ꯔꯤꯁꯅ ꯁ꯭ꯔꯤ ꯆꯣꯔꯣꯅꯦ ꯍꯥꯏꯅ ꯍꯥꯏꯕ ꯕꯪꯂꯥꯒꯤ ꯄ꯭ꯔꯥꯔꯊꯅꯥ ꯃꯇꯦꯛ ꯑꯃꯇꯪꯒ ꯑꯣꯖꯥꯒꯤ ꯃꯐꯝꯗꯒꯤ ꯑꯩ ꯂꯧꯖꯕꯅꯤ꯫ ꯑꯗꯨ ꯃꯌꯥꯝꯅ ꯁꯨꯝ ꯃꯤꯠꯌꯦꯡ ꯇꯥꯕꯤꯌꯨ꯫ ꯅꯨꯡꯉꯥꯏ ꯅꯨꯡꯉꯥꯏꯇꯦ ꯍꯥꯏꯅ ꯅꯣꯛꯅꯕꯤꯒꯅꯨ꯫ ꯑꯣꯖꯥ ꯆꯍꯤ 90 ꯐꯥꯒꯗꯕ ꯑꯃꯠꯇ ꯉꯥꯏꯔꯦ, 89 ꯌꯔꯁ ꯁꯨꯔꯦ ꯍꯧꯖꯤꯛ꯫ ꯍꯧꯖꯤꯛꯐꯥꯎ ꯀꯔꯤꯝ ꯇꯧꯗ꯭ꯔꯤ꯫ ꯑꯣꯖꯥ ꯆꯥꯕ ꯊꯛꯄꯗ ꯑꯄꯟꯕ ꯑꯝꯇ ꯂꯩꯇꯦ꯫ ꯑꯗꯣ ꯑꯩꯈꯣꯏꯕꯨꯁꯨ ꯌꯥꯝꯅ ꯂꯨꯅ ꯇꯧꯕꯤ꯫ ꯑꯣꯖꯥꯅ ꯃꯇꯝ ꯄꯨꯝꯕꯗ ꯑꯩꯈꯣꯏꯒꯤ ꯔꯥꯅꯤꯄꯨ ꯑꯣꯖꯥꯒ ꯌꯥꯝꯅ ꯂꯨꯅ ꯇꯤꯟꯅꯔꯝꯕ ꯑꯣꯖꯥꯅꯤ꯫ ꯑꯗꯣ ꯑꯩꯈꯣꯏ ꯑꯣꯖꯥꯗꯤ ꯂꯩꯈꯤꯗ꯭ꯔꯦ꯫ ꯑꯣꯖꯥ ꯇꯃꯛ ꯉꯥꯏꯍꯧꯔꯦ꯫ ꯑꯩꯈꯣꯏ ꯑꯣꯖꯥ ꯍꯧꯖꯤꯛꯐꯥꯎ ꯀꯜꯂꯤ꯫ ꯑꯗꯨꯅ ꯏꯆꯤꯟ ꯏꯅꯥꯎ ꯃꯌꯥꯝ, ꯉꯁꯤꯒꯤ ꯚꯤꯗꯤꯑꯣ ꯃꯇꯦꯛ ꯑꯁꯤ ꯑꯁ꯭ꯋꯥꯏꯗ ꯁꯨꯝ ꯂꯣꯏꯁꯤꯟꯖꯒꯦ꯫ ꯃꯌꯥꯝꯅ ꯅꯨꯡꯁꯤꯕꯤꯗꯨꯅ ꯍꯥꯏꯔꯤꯕ ꯄ꯭ꯔꯥꯔꯊꯅꯥꯁꯦ ꯑꯁꯨꯝ ꯃꯤꯠꯌꯦꯡ ꯇꯥꯕꯤꯌꯨ ꯍꯥꯏꯅ ꯆꯥꯟꯗ꯭ꯔ ꯃꯪꯒꯣꯜ ꯁꯤꯡꯍ ꯏꯁꯩ ꯁꯛꯄꯅ ꯑꯃꯨꯛꯀ ꯍꯟꯅ ꯈꯨꯔꯨꯝꯖꯔꯤ꯫